ꯀꯃꯦꯟꯇ ꯃꯉꯥꯜꯗ ꯅꯨꯡꯇꯤꯒꯤ ꯌꯥꯎꯍꯜꯂꯨ ꯍꯥꯏꯔꯤꯅ ꯑꯩ ꯅꯨꯡꯇꯤꯒꯤ ꯂꯥꯛꯇꯥꯔꯦ ꯀꯣ꯫ ꯁꯒꯣꯜꯕꯟ ꯇꯦꯔꯥ ꯁꯥꯄꯝ ꯂꯩꯔꯛ ꯇꯥꯅ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯍꯧꯖꯤꯛ ꯄꯨꯡ 6 ꯃꯤꯅꯤꯠ 15 ꯆꯠꯂꯦꯕꯀꯣ꯫ ꯃꯩꯁꯨ ꯉꯔꯥꯡ ꯑꯍꯤꯡꯗꯒꯤ ꯑꯗꯨꯝ ꯃꯨꯠ ꯂꯩꯔꯝꯃꯦ꯫ ꯄꯨꯡ ꯉꯔꯥꯡ 5:30ꯗ ꯑꯦꯂꯥꯔꯝ ꯊꯝꯃꯤꯗꯅ, ꯑꯗꯩ ꯁ꯭ꯅꯨꯖ ꯇꯧꯊꯣꯛꯑꯦ, 5 ꯃꯤꯅꯤꯠ 45ꯗ ꯍꯧꯒꯠꯂꯦ꯫ ꯑꯗꯣ ꯍꯧꯖꯤꯛ ꯈꯔ ꯈꯔ ꯗ꯭ꯔꯦꯁ ꯂꯣꯏꯁꯤꯜꯂꯤꯁꯤꯅꯤꯀꯣ꯫ ꯄꯨꯡ 7ꯀꯤ ꯀ꯭ꯂꯥꯁꯅꯦꯕ, ꯑꯗꯨꯅ ꯍꯧꯖꯤꯛ 6 ꯃꯤꯅꯤꯠ 15 ꯆꯠꯂꯕꯅꯤꯅ 6:30 ꯈꯔ ꯍꯦꯜꯂꯞꯇ ꯊꯣꯛꯈꯤꯗ ꯌꯥꯔꯣꯏꯕꯀꯣ꯫ ꯍꯧꯖꯤꯛ ꯄꯨꯡ 6:30 ꯇꯥꯁꯜꯂꯛꯑꯦꯕꯀꯣ꯫ ꯑꯗꯣ ꯉꯁꯤꯗꯤ ꯅꯨꯃꯤꯠꯁꯦ ꯄꯥꯛ ꯊꯣꯛꯂꯛꯇ꯭ꯔꯦ꯫ ꯀ꯭ꯂꯥꯎꯗꯤ ꯑꯣꯏꯔꯤꯔꯥ ꯅꯠꯇ꯭ꯔꯒꯅ ꯂꯩꯆꯤꯟ ꯊꯥꯔꯤꯔꯥ ꯈꯪꯗ꯭ꯔꯦꯕ꯫ ꯅꯍꯥꯟꯈꯩꯗꯤ ꯑꯩꯅ ꯁꯨꯃꯥꯏꯅ ꯍꯧꯒꯠꯄ ꯀꯥꯟꯗꯗꯤ ꯅꯨꯡꯁꯥ ꯍꯦꯛꯇ ꯊꯣꯛ ꯂꯩꯔꯝꯕꯅꯦꯕ꯫ ꯑꯗꯨ ꯁꯣꯝꯗ ꯅꯨꯡꯁꯥ ꯈꯔ ꯊꯣꯛꯇꯣꯏꯒꯤꯗꯤ ꯇꯧꯔꯛꯏ꯫ ꯂꯝꯕꯤ ꯍꯥꯡꯉꯕꯅꯤꯅ ꯃꯤꯅꯤꯠ 5ꯗ ꯌꯧꯔꯦꯅ ꯑꯩꯒꯤꯁꯤꯗꯤ꯫ ꯌꯥꯝ ꯀꯟꯅ ꯊꯧꯔꯛꯄ ꯅꯠꯇꯦ, 50ꯒꯨꯝꯕꯗꯅꯤ ꯊꯧꯔꯛꯏꯁꯦ, 50 ꯀꯤꯂꯣꯃꯤꯇꯔ ꯄꯔ ꯑꯋꯥꯔ꯫ ꯆꯥꯛ ꯌꯥꯔꯕ ꯃꯦꯝ? ꯑꯩ ꯌꯨꯝꯗ ꯌꯧꯔꯛꯑꯦ꯫ ꯃꯩꯁꯨ ꯉꯁꯥꯏꯗꯒꯤ ꯂꯥꯛꯑꯝꯗ꯭ꯔꯦ꯫ ꯀꯩ ꯏꯟꯖꯥꯡꯅꯣ? ꯍꯪꯒꯥꯝ ꯆꯝꯊꯣꯡ꯫ ꯄꯤꯕꯤꯔꯣ꯫ ꯏꯆꯥꯅꯨꯄꯥꯗꯤ? ꯑꯥꯗ ꯑꯩꯈꯣꯏꯗ ꯁꯥꯟꯅꯧ ꯂꯥꯎꯕ ꯌꯥꯗꯦ꯫ ꯄꯪꯆꯥꯛꯁꯨ ꯌꯥꯝꯃꯟꯕ꯭ꯔꯥ ꯌꯦꯡꯉꯣ꯫ ꯆꯥꯛꯂꯣ? ꯈꯔ ꯌꯥꯝꯃꯟꯗꯧ ꯃꯥꯜꯂꯦ꯫ ꯌꯥꯝꯃꯟꯗꯧ ꯃꯥꯜꯂꯦ꯫ ꯍꯟꯖꯜꯍꯧꯒꯦ ꯑꯗꯨꯑꯣꯏꯗꯤ꯫ ꯈꯤꯇꯪ ꯍꯟꯖꯤꯜꯂꯛꯑꯣ꯫ ꯑꯗꯒꯤ ꯍꯤꯟꯖꯥꯡꯁꯤꯗꯤ ꯌꯦꯡꯉꯨ꯫ ꯌꯥꯔꯦ꯫ ꯍꯤꯟꯖꯥꯡꯁꯦ? ꯌꯥꯔꯦꯗ꯫ ꯍꯪꯒꯥꯝ ꯊꯣꯡ ꯂꯩꯔꯝꯃꯦ꯫ ꯁꯤꯡꯖꯨ ꯆꯥꯅꯤꯡꯗꯦ꯫ ꯑꯩ ꯄꯨꯡ 10 ꯇꯥꯁꯜꯂꯛꯑꯦ꯫ ꯑꯩ ꯅꯨꯄꯤꯁꯨ ꯀꯟꯅ ꯃꯥ ꯁꯥꯔꯤ ꯁꯦꯠꯂꯤꯕꯀꯣ꯫ ꯃꯥ ꯅꯍꯥꯟꯃꯨꯛꯀꯤ ꯃꯣꯏꯒꯤ IO ꯃꯌꯥꯝ ꯑꯃ ꯇ꯭ꯔꯦꯅꯤꯡ ꯄꯤꯕꯗꯣ, PTCꯗ, ꯄꯨꯂꯤꯁ ꯇ꯭ꯔꯦꯅꯤꯡ ꯁꯦꯟꯇꯔ ꯄꯥꯡꯒꯩꯗ, ꯃꯗꯨꯒꯤ ꯆꯠꯀꯗꯕ ꯍꯣꯔꯦꯟ ꯃꯥꯏ ꯄꯨꯡ 2ꯒꯤꯗ꯫ ꯑꯗꯣ ꯑꯍꯥꯟꯕꯗꯅ ꯑꯃꯨꯛ ꯏꯕꯥꯅꯤ ꯑꯃꯨꯛ ꯂꯝꯐꯦꯜꯗ ꯐꯦꯃꯤꯂꯤ ꯀꯣꯔꯠꯇ ꯑꯃꯨꯛ ꯆꯠꯂꯨꯒꯗꯕꯀꯣ꯫ ꯑꯩꯈꯣꯏꯅ ꯆꯠꯄꯕꯨꯗꯤ ꯃꯥꯏ ꯑꯣꯐꯤꯁ ꯒꯥꯔꯤꯅ ꯆꯠꯀꯦ ꯍꯥꯏꯔꯅꯦꯕ꯫ ꯀ꯭ꯋꯥꯀꯩꯊꯦꯜꯗ ꯂꯥꯛꯑꯦ ꯑꯩꯈꯣꯏꯒꯤꯁꯦ꯫ ꯀꯩꯅꯣ, ꯑꯩꯈꯣꯏꯗꯤ ꯃꯩ ꯂꯥꯛꯇꯦꯗꯅ, ꯃꯣꯏꯁꯤꯗ ꯃꯩ ꯂꯥꯛꯑꯝꯒꯅꯦꯕ꯫ ꯑꯗ ꯃꯁꯝꯁꯦ ꯀꯪꯍꯟꯅꯤ ꯍꯥꯏꯕ꯭ꯔꯥ, ꯁ꯭ꯇ꯭ꯔꯦꯠꯇꯅꯤꯡ ꯇꯧꯅꯤ ꯍꯥꯏꯕ꯭ꯔꯥ, ꯇꯧꯅꯤꯌꯦ꯫ ꯑꯗꯨꯒꯤꯅꯤ꯫ ꯃꯩ ꯂꯥꯛꯄ꯭ꯔꯣ ꯄꯥꯕꯒꯤ? ꯐꯖꯩ꯫ ꯑꯃꯁꯤꯅ ꯁꯤꯗ ꯁꯝ ꯀꯩꯅꯣ ꯇꯧꯅꯤ ꯂꯥꯛꯏꯁꯤꯗꯤ ꯐꯖꯔꯦꯅꯦ꯫ ꯃꯁꯝ ꯇꯤꯡꯍꯟꯅꯤ ꯍꯥꯏꯕ꯭ꯔꯥ ꯀꯩꯅꯣ? ꯆꯥꯔꯦ꯫ ꯀ꯭ꯋꯥꯀꯩꯊꯦꯜꯁꯨ ꯃꯩ ꯃꯨꯠ ꯂꯩꯔꯝꯃꯦ꯫ ꯍꯧꯖꯤꯛꯇ ꯃꯨꯠꯈꯤꯗ ꯉꯥꯏꯔꯤꯕ ꯀꯩꯅꯣꯝ ꯍꯥꯏꯔꯤ꯫ ꯆꯦꯆꯦ, ꯃꯩ ꯂꯥꯛꯇ꯭ꯔꯦ꯫ ꯍꯥ, ꯉꯁꯤꯒꯤ ꯃꯩ ꯊꯤꯕꯗꯕ꯫ ꯍꯧꯖꯤꯛ ꯃꯆꯟꯅꯨꯄꯤ ꯍꯣꯏꯗꯤ ꯑꯃꯨꯛ ꯆꯪꯁꯤꯅ ꯑꯃꯨꯛ ꯍꯥꯏꯖꯨꯔꯕ, ꯃꯁꯝ ꯁ꯭ꯇ꯭ꯔꯦꯠꯇꯅꯤꯡ ꯇꯧꯅꯅꯕꯅꯦ꯫ ꯅꯪ ꯈꯨꯠꯂꯥꯏꯗꯤ ꯌꯥꯎꯔꯕꯣ? ꯀ꯭ꯋꯥꯀꯩꯊꯦꯜ ꯃꯩ ꯂꯥꯛꯑꯝꯗ꯭ꯔꯦ꯫ ꯍꯧꯖꯤꯛ ꯑꯃꯨꯛ ꯁꯒꯣꯜꯕꯟ ꯇꯦꯔꯥ ꯁꯥꯄꯝ ꯂꯩꯔꯛꯇ ꯑꯃꯨꯛ ꯃꯩ ꯂꯥꯛꯄ꯭ꯔꯥ ꯌꯦꯡꯉꯨꯈꯤꯒꯦ ꯂꯥꯎ꯫ ꯑꯩꯁꯦ ꯁꯤꯁꯦ ꯐꯖꯅ ꯀꯥꯔꯦꯅꯦ꯫ ꯑꯗꯣ ꯉꯁꯤ ꯃꯥꯛꯁꯇꯣ ꯌꯧꯔꯛꯀꯅꯤ ꯍꯥꯏꯔꯒ ꯀꯩꯅꯣ ꯃꯣꯏꯅ ꯃꯦꯁꯦꯖ ꯂꯥꯛꯄ꯭ꯔꯣ? ꯄꯩꯁꯥ ꯄꯤꯔꯝꯗ꯭ꯔꯦꯅꯦꯍꯦ꯫ ꯃꯦꯁꯦꯖ ꯂꯥꯛꯄ꯭ꯔꯣ? ꯈꯪꯗꯦ꯫ ꯑꯝꯇ ꯌꯦꯡꯉꯨꯗ꯫ ꯅꯪꯒꯤ ꯀꯩꯅꯣ ꯌꯧꯔꯛꯑꯕꯣ? ꯍꯦꯌꯔ ꯁ꯭ꯇ꯭ꯔꯦꯠꯇꯅꯤꯡ ꯇꯧꯅꯕꯗꯣ꯫ ꯆꯪꯉꯣ꯫ ꯍꯧꯖꯤꯛ ꯕꯤꯖꯤꯠ ꯍꯣꯏꯗꯅꯦꯕ ꯆꯪꯉꯛꯏꯁꯦ꯫ ꯆꯥꯛ ꯆꯥꯏꯔꯥ? ꯅꯣꯏ ꯃꯩ ꯂꯥꯛꯄ꯭ꯔꯥ? ꯂꯥꯛꯑꯦ꯫ ꯑꯣ, ꯐꯔꯦꯍꯦ꯫ ꯅꯣꯏ ꯆꯦ ꯄꯥꯈꯠꯇꯅ ꯂꯥꯛꯏꯅꯦ꯫ ꯑꯗꯨꯗꯤ ꯑꯩꯅ ꯀꯩꯅꯣꯅꯤꯗ, ꯑꯩꯈꯣꯏꯒꯤ ꯃꯩ ꯂꯥꯛꯍꯧꯗꯕ꯫ ꯑꯗꯨꯒ ꯀ꯭ꯋꯥꯀꯩꯊꯦꯜꯗꯁꯨ ꯆꯪꯉꯨꯕ, ꯑꯗꯨꯁꯨ ꯃꯩ ꯂꯥꯛꯍꯧꯗꯕ꯫ ꯁꯤꯗ ꯃꯁꯝ ꯇꯤꯡꯉꯅꯦꯅ꯫ ꯑꯗꯨꯒꯤꯅꯤꯗ ꯑꯩꯅ ꯁꯨꯝ ꯃꯉꯣꯟꯗ ꯂꯛꯅꯕꯅꯤꯗ꯫ ꯍꯧꯖꯤꯛꯇ ꯂꯥꯛꯇ ꯉꯥꯏꯅꯦ ꯃꯩ꯫ ꯑꯩꯈꯣꯏꯗꯤ ꯉꯔꯥꯡ ꯑꯍꯤꯡꯗꯒꯤ ꯃꯨꯠꯈ꯭ꯔꯦꯕ꯫ ꯃꯉꯥ꯫ ꯍꯨꯏ! ꯉꯔꯥꯡ ꯀꯃꯦꯟꯇ ꯃꯉꯥꯜꯗ ꯅꯨꯡꯇꯤꯒꯤ ꯌꯥꯎꯍꯜꯂꯨ ꯍꯥꯏꯔꯤꯅ ꯑꯩ ꯅꯨꯡꯇꯤꯒꯤ ꯂꯥꯛꯇꯥꯔꯦ ꯀꯣ꯫ ꯁꯒꯣꯜꯕꯟ ꯇꯦꯔꯥ ꯁꯥꯄꯝ ꯂꯩꯔꯛ ꯇꯥꯅ꯫ ꯍꯥ? ꯍꯥꯏ ꯐꯥꯏꯚ꯫ ꯍꯥꯏ ꯐꯥꯏꯚ ꯍꯩꯔꯕꯣ? ꯈꯔ ꯈꯔ ꯇꯝꯕꯤꯌꯨ ꯌꯥꯗ꯭ꯔꯣ? ꯍꯥꯏ ꯐꯥꯏꯚ꯫ ꯑꯁ, ꯅꯥꯗ꯭ꯔꯤꯉꯩꯗꯅꯦ ꯕꯥꯏ ꯕꯥꯏ ꯇꯧꯕꯗꯨꯒ ꯁꯨꯃꯥꯏꯅ ꯈꯔ ꯈꯔ ꯇꯧꯖꯔꯝꯃꯕꯅꯦ꯫ ꯑꯗꯨ ꯍꯦꯛ ꯇꯧꯕ ꯅꯣꯡꯉꯥꯟꯕꯗꯒꯤ ꯀꯣꯂꯥꯞꯁ ꯇꯥꯈ꯭ꯔꯦ꯫ ꯀꯣ? ꯃꯆꯨꯕꯤꯁꯦ ꯀꯤꯗꯣꯏꯅꯤ꯫ ꯀꯤꯔꯤꯁꯦ ꯌꯦꯡꯉꯣ꯫ ꯁꯤꯗ ꯇꯧꯖꯅꯕꯅ ꯐꯦꯡꯖ ꯂꯩꯕ, ꯃꯩꯗꯨ ꯂꯥꯛꯇꯕ꯫ ꯀ꯭ꯋꯥꯀꯩꯊꯦꯜꯗꯁꯨ ꯃꯨꯠꯈꯤꯗ ꯉꯥꯏꯔꯤ, ꯆꯪꯉꯨꯕ ꯀꯥꯟꯗ꯫ ꯁꯦ, ꯍꯥꯏ ꯐꯥꯏꯚ꯫ ꯆꯞ ꯃꯥꯟꯅꯅ ꯃꯨꯠꯂꯝꯒꯅꯤ꯫ ꯍꯥꯏ ꯐꯥꯏꯚ꯫ ꯇꯧꯕꯁꯦ꯫ ꯑꯩꯈꯣꯏꯗꯤ ꯉꯔꯥꯡ ꯑꯍꯤꯡꯗꯤ ꯃꯨꯠꯈꯤꯕꯗꯨꯅ ꯂꯥꯛꯍꯧꯗ꯭ꯔꯤꯌꯦ꯫ ꯑꯩꯈꯣꯏꯒꯤꯗꯤ ꯄꯨꯡ ꯉꯜꯂꯤ ꯏꯕꯥꯅꯤ, ꯄꯨꯡ 11 ꯇꯥꯗ ꯉꯥꯏꯔꯤꯌꯦ꯫ 11:30 ꯑꯗꯨꯋꯥꯏꯗ ꯇꯥꯔꯝꯗꯥꯏꯗ ꯊꯣꯛꯑꯁꯦ꯫ ꯀꯩꯗꯧꯔꯨꯅꯤ? ꯑꯗꯨꯒꯤ ꯆꯄꯜꯗꯨꯒ ꯇꯣꯡꯉ ꯆꯠꯈ꯭ꯔꯣ, ꯑꯗꯨꯅ ꯌꯥꯝ ꯐꯖꯔꯦ꯫ ꯑꯩ ꯌꯨꯝꯗ ꯌꯧꯔꯛꯑꯦ꯫ ꯑꯗꯨꯒ ꯁꯦ, ꯄꯦꯀꯦꯠ ꯐꯦꯁ ꯃꯥꯛꯁꯇꯣ ꯑꯩ ꯅꯨꯄꯤꯅ ꯆꯦꯜ ꯂꯩꯔꯝꯃꯦ꯫ ꯄꯤꯁ ꯀꯌꯥꯅꯣ ꯈꯪꯗꯦ ꯃꯥꯏꯁꯦ꯫ ꯄꯤꯁ ꯃꯥꯏꯁꯤꯅ ꯈꯔ ꯌꯥꯝ ꯃꯥꯜꯂꯦ꯫ ꯏꯆꯥꯅꯨꯄꯥꯒꯤ ꯑꯗꯨꯒꯨꯝꯕꯔꯥ ꯅꯠꯇ꯭ꯔꯒꯅ ꯃꯥꯒꯤ ꯑꯗꯨꯒꯨꯝꯕꯔꯗꯤ ꯈꯪꯗ꯭ꯔꯦ꯫ ꯃꯥꯒꯤꯗꯨ ꯃꯥꯜꯂꯦ꯫ ꯀꯔꯝꯕ ꯐꯦꯁ ꯃꯥꯛꯁꯅꯣ ꯃꯥꯒꯤꯁꯤꯅ? ꯀꯩꯅꯣ ꯇꯧꯔꯤ ꯃꯌꯥꯝꯁꯦ? ꯑꯩ ꯅꯨꯄꯤꯗꯤ ꯃꯥꯗꯤ ꯄꯥꯡꯒꯩꯗ ꯑꯃꯨꯛ ꯇ꯭ꯔꯦꯅꯤꯡ ꯅꯍꯥꯟꯒꯤꯗꯣ ꯑꯗꯨ ꯂꯩꯕꯅꯤꯅ ꯃꯥꯗꯤ ꯆꯠꯆꯈ꯭ꯔꯦꯕ꯫ ꯑꯩꯅ ꯑꯗꯨꯝ ꯐꯦꯃꯤꯂꯤ ꯀꯣꯔꯠꯇꯒꯤ ꯑꯩ ꯗꯥꯏꯔꯦꯛꯇꯔꯗ ꯆꯪꯉꯨꯔꯒ ꯑꯩ ꯑꯗꯨꯝ ꯍꯜꯂꯛꯑꯦ꯫ ꯏꯔꯨꯖꯔꯣ ꯆꯠꯂꯣ꯫ ꯂꯣꯏꯅꯃꯛ ꯂꯧꯊꯣꯛ ꯂꯧꯊꯣꯛꯇꯅ ꯌꯦꯡꯉꯣ ꯅꯕꯨꯡꯉꯣ꯫ ꯑꯗꯨ ꯁꯤ ꯈꯔ ꯄꯥꯝꯃꯦ ꯍꯥꯏꯕ꯫ ꯀꯔꯤꯅꯣ ꯑꯗꯨꯕꯣ? ꯁꯥꯔ, ꯑꯩꯈꯣꯏ ꯁꯤ ꯃꯥꯛꯁꯅꯤꯗ, ꯃꯥꯅ ꯍꯦꯛ ꯎꯞꯄ ꯑꯃꯨꯕꯗꯣ, ꯑꯗꯨꯒꯨꯝꯕꯒꯤꯗꯣ꯫ ꯁꯤ ꯂꯣꯏ ꯀꯥꯊꯦꯛꯇꯅ ꯂꯣꯏꯔꯦꯕ ꯇꯨ, ꯁꯤꯁꯦ꯫ ꯒꯥꯔꯤ ꯊꯧꯕꯗ ꯑꯗꯨꯝ ꯁꯤ ꯎꯞꯇ꯭ꯔꯗꯤ꯫ ꯃꯍꯤꯡ ꯂꯥꯛꯀꯗꯕꯅꯦ꯫ ꯀꯃꯥꯏꯅ ꯇꯧꯔꯦ? ꯑꯗꯨ ꯑꯣꯟꯅꯔꯦ, ꯁꯤꯗ ꯂꯩꯔꯦ꯫ ꯁꯤ ꯂꯩꯔꯦ ꯁꯤꯗ꯫ ꯑꯣ꯫ ꯁꯤ ꯂꯩꯔꯦ ꯁꯤꯗ꯫ ꯁꯤ ꯂꯩꯔꯦ ꯁꯤꯗ ꯒꯝ꯫ ꯑꯣ꯫ ꯁꯤ ꯃꯌꯥꯝꯗꯣ ꯍꯥꯞꯆꯤꯜꯂꯣ ꯌꯥꯔꯦ꯫ ꯑꯣꯀꯦ꯫ ꯁꯤ ꯌꯥꯝ ꯀꯥꯏ ꯍꯥꯏꯕ꯫ ꯁꯤ ꯌꯥꯝ the age of my life. ꯀꯩꯅꯣ? ꯀꯃꯥꯏꯅꯅꯣ? ꯉꯛꯁꯝꯗꯣ ꯃꯥꯅ ꯍꯦꯛ ꯎꯞꯄꯗꯨꯅꯤꯗ꯫ ꯁꯤ ꯍꯥꯞꯆꯤꯜꯂꯝꯃꯣ꯫ ꯄꯤꯁ ꯀꯌꯥꯅꯣ? ꯌꯥꯝꯃꯦ꯫ ꯑꯃ, ꯑꯅꯤ, ꯑꯍꯨꯝ, ꯃꯔꯤ꯫ ꯌꯣꯟꯕ ꯌꯥꯔꯅꯤ꯫ 12ꯃꯨꯛ ꯑꯣꯏꯔ ꯃꯥꯜꯂꯦ꯫ ꯄꯤꯁ 360꯫ 360? ꯁꯤꯗ 80ꯗ ꯌꯣꯜꯂꯤꯅꯦ ꯍꯟꯗꯛ ꯂꯥꯛꯄꯗꯣ꯫ ꯑꯃꯗ 80ꯗ ꯂꯣꯏ ꯎꯞꯅꯩꯗꯣ꯫ ꯑꯗꯨꯝ ꯃꯥꯟꯗꯤ ꯃꯥꯟꯅꯔꯣꯏ, ꯁꯤꯅ ꯈꯔ ꯐꯤꯗꯤ ꯈꯔ ꯄꯥꯏꯌꯦ, ꯃꯣꯏꯅ ꯎꯞꯄꯤꯗꯅ ꯈꯔ ꯐꯤ ꯈꯔ ꯊꯥꯕ ꯃꯥꯜꯂꯦ꯫ ꯁꯤ ꯊꯥꯔꯁꯨ, ꯄꯥꯔꯁꯨ꯫ ꯄꯥꯔꯗꯤ ꯑꯩꯈꯣꯏ ꯀꯥꯂꯦꯟꯗꯗꯤ ꯈꯔ ꯐꯩꯗꯅ, ꯁꯥꯗꯦꯗꯅ, ꯑꯗꯨꯒꯤ ꯋꯥꯅꯤ꯫ ꯅꯪ ꯀꯥꯏꯗꯅꯣ ꯑꯃꯨꯛ? ꯏꯔꯨꯖꯧꯔꯣ꯫ ꯑꯩꯒꯤ ꯉꯔꯥꯡꯒꯤ ꯕꯔꯟꯗꯥ ꯀꯩꯅꯣ ꯇꯥꯊꯕꯒꯤꯗꯣ ꯁꯩꯗꯣꯟ꯫ ꯐꯨꯠ ꯀꯌꯥ ꯀꯌꯥꯅꯣ? ꯅꯠꯇꯦꯗ꯫ ꯔꯦꯛꯇꯦꯡꯒꯜꯗꯤ ꯇꯥꯔꯦꯗꯅ꯫ ꯑꯦꯔꯤꯌꯥꯗꯣ ꯄꯨꯟꯅ ꯀꯌꯥꯅꯣꯕ ꯑꯦꯔꯤꯌꯥꯁꯦ? ꯁꯥꯡꯕꯅ ꯀꯌꯥꯅꯣꯕ? ꯁꯥꯡꯕ 40ꯅꯦ꯫ 40? 40 ꯕꯥꯏ 4? ꯑꯣꯀꯦ꯫ ꯉꯁꯥꯏ ꯔꯤꯒꯥꯟ ꯐꯣꯟ ꯇꯧꯔꯛꯑꯝꯕ꯫ ꯑꯧ, ꯍꯥꯏꯗꯤ ꯃꯥꯁꯨ ꯉꯁꯥꯏ ꯕ꯭ꯂꯣꯛꯇꯣ ꯌꯦꯡꯉꯨꯕꯗꯒꯤ, ꯍꯥꯏꯗꯤ ꯌꯥꯝꯅ ꯔꯤꯖꯅꯦꯕꯜ ꯑꯣꯏꯕ, ꯀꯗꯥꯏꯐꯥꯎ ꯌꯥꯒꯦꯗꯣ ꯃꯥꯅ ꯁꯨꯝ ꯀꯩꯅꯣ ꯇꯧꯅꯤꯡꯗꯅ ꯍꯥꯏꯔꯝꯕꯅꯤꯗ꯫ ꯁꯖꯤꯕ꯭ꯂꯥꯅ ꯍꯥꯏꯔꯕꯣ? ꯑꯣ꯫ ꯑꯣ, ꯐꯔꯦ, ꯐꯔꯦ꯫ ꯁꯤꯗ ꯍꯥꯏꯁꯦ ꯉꯁꯥꯏ ꯕ꯭ꯂꯣꯛ, ꯑꯩꯒꯤ ꯉꯔꯥꯡꯒꯤ ꯕ꯭ꯂꯣꯛꯇꯣ ꯌꯦꯡꯉꯀꯥꯟꯗ ꯔꯤꯒꯥꯟꯗꯣ ꯃꯥꯅ ꯃꯣꯏ ꯉꯁꯥꯏ ꯑꯌꯨꯛ ꯉꯟꯇꯥ ꯑꯩꯉꯣꯟꯗ ꯐꯣꯟ ꯇꯧꯔꯛꯄ꯫ ꯍꯥꯏꯗꯤ ꯃꯥꯒꯤ ꯈꯪꯅꯕ ꯃꯃꯥꯟꯅꯕ ꯑꯃ ꯂꯩ ꯍꯥꯏꯅ, ꯌꯣꯠ ꯅꯨꯡ ꯒꯦꯠ ꯅꯨꯡ ꯇꯧꯕ꯫ ꯑꯗ ꯀꯗꯥꯏꯐꯥꯎ ꯌꯥꯝꯅ ꯍꯣꯡꯕꯗ ꯀꯗꯥꯏꯐꯥꯎ ꯇꯧꯕ ꯌꯥꯒꯗꯒꯦꯗꯣ, ꯃꯗꯨꯒꯤ ꯃꯃꯟꯗꯣ ꯃꯥꯅ ꯍꯪꯕꯤꯒꯦꯅ ꯍꯥꯏꯔꯝꯕ ꯍꯥꯏꯇꯥꯔꯦ꯫ ꯑꯗꯣ ꯑꯩ ꯅꯨꯄꯤꯅ ꯑꯩꯈꯣꯏ ꯕꯥꯗ ꯍꯥꯏꯔꯤꯁꯤꯅꯦꯀꯣ꯫ ꯑꯗꯨꯅꯤꯗ꯫ ꯄꯨꯡ 4 ꯃꯤꯅꯤꯠ 5 ꯆꯠꯂꯦ꯫ ꯑꯩꯕꯨꯗꯤ ꯉꯁꯥꯏꯅ ꯂꯥꯛꯑꯦꯕꯀꯣ, ꯄꯨꯡ 3 ꯃꯤꯅꯤꯠ 45 ꯁ꯭ꯋꯥꯏꯗ꯫ ꯑꯗꯣ ꯑꯩꯅ ꯂꯩꯔꯤꯁꯤꯅ PTC ꯃꯅꯨꯡꯗꯅꯦ, ꯄꯨꯂꯤꯁ ꯇ꯭ꯔꯦꯅꯤꯡ ꯁꯦꯟꯇꯔ ꯄꯥꯡꯒꯩꯒꯤ꯫ ꯑꯗꯣ ꯁꯤꯒꯤ ꯕꯤꯜꯗꯤꯡꯁꯤꯗꯅꯦꯕꯀꯣ ꯇꯧꯔꯤꯁꯦ꯫ ꯑꯗꯣ ꯃꯥꯁꯨ ꯂꯣꯏꯔ ꯃꯥꯜꯂꯦ, ꯑꯩꯉꯣꯟꯗ ꯃꯦꯁꯦꯖ ꯇꯧꯔꯛꯑꯝꯃꯦ꯫ ꯁꯤꯅ ꯑꯥꯏꯌꯣ ꯃꯌꯥꯝꯒꯤ ꯒꯥꯔꯤꯔꯥ? ꯍꯥ? ꯀꯃꯥꯏꯅ ꯇꯧꯔꯕ? ꯑꯣꯀꯦ꯫ ꯑꯣ, ꯍꯥꯟꯅꯒꯤꯗꯣ꯫ ꯑꯗꯨꯝ ꯑꯇꯣꯞꯄ ꯒ꯭ꯔꯨꯞꯇ ꯇꯥꯛꯄꯩ ꯋꯥꯅꯦꯕ, ꯅꯠꯇ꯭ꯔꯥ? ꯅꯍꯥꯟꯒꯤꯗꯣ꯫ ꯆꯨꯝꯅ ꯍꯦꯟꯗꯣꯛ ꯊꯧꯔꯨꯗꯅꯕ ꯑꯩꯒꯤ꯫ ꯎꯕ꯭ꯔꯥ ꯌꯦꯡꯉꯣ, ꯑꯩꯒꯤ ꯉꯛꯁꯝꯗ ꯇꯧꯔꯤꯁꯦ꯫ ꯂꯥꯛꯑꯕꯣ? ꯂꯥꯛꯑꯦ꯫ ꯀꯌꯥ ꯌꯧꯔꯦ? 12ꯔ 15ꯔ ꯀꯩꯅꯣꯝ ꯌꯥꯎꯔꯤꯕꯣ꯫ ꯀꯌꯥ ꯆꯥꯏ? ꯑꯇꯩꯅ ꯄꯦꯛ꯫ ꯑꯣ, ꯌꯥꯔꯦ꯫ ꯑꯣꯛ ꯃꯅꯥ꯫ ꯄꯤꯈ꯭ꯔꯣ ꯄꯩꯁꯥ꯫ ꯑꯩ ꯅꯪ ꯄꯨꯂꯞ ꯆꯥꯒꯗ꯭ꯔꯦꯅ ꯈꯟꯕ꯫ ꯑꯗꯨꯅꯅꯦ ꯑꯩꯅ ꯑꯃꯨꯛ ꯀꯦꯃꯦꯔꯥ ꯂꯧꯕ ꯆꯦꯜꯂꯤꯗꯣ꯫ ꯑꯩꯈꯣꯏꯁꯦ ꯀꯩꯅꯣꯒꯤ, ꯀꯔꯤ ꯁꯤ ꯀꯥꯎꯈ꯭ꯔꯦꯅꯦ꯫ ꯖꯌꯥ ꯃꯣꯃꯣꯁꯅꯦꯕ ꯁꯤꯕꯨꯗꯤ꯫ ꯑꯩꯈꯣꯏꯅ ꯐꯝꯃꯤꯁꯤꯅ꯫ ꯀꯔꯤꯑꯕ? ꯁ꯭ꯋꯥꯏꯁꯦ ꯀꯩꯑꯕ? ꯀꯕꯨꯏ ꯈꯨꯜ꯫ ꯀꯕꯨꯏ ꯈꯨꯜ, ꯄꯦꯂꯦꯁ ꯀꯝꯄꯥꯎꯟꯒꯤꯗꯣ, ꯃꯍꯥꯕꯂꯤꯒꯤꯗ꯫ ꯃꯣꯃꯣꯁ ꯃꯌꯥꯝꯒꯤ ꯄꯔꯦꯡꯗꯨꯗꯅꯦꯕꯀꯣ꯫ ꯀꯨꯏꯔꯦ ꯂꯥꯛꯇꯕ ꯁꯤꯗ꯫ ꯆꯍꯤ ꯑꯃ ꯍꯦꯜꯂꯝꯃꯅꯤꯗ꯫ ꯑꯅꯤꯕꯨ ꯍꯦꯜꯂꯝꯃꯅꯤꯗ꯫ ꯀꯣꯔꯣꯅꯥ ꯃꯇꯨꯡꯅꯦ꯫ ꯃꯅꯥ ꯆꯥꯕ ꯂꯥꯛꯄꯅꯦ꯫ ꯃꯅꯥ ꯆꯥꯕ ꯂꯥꯛꯄꯅꯦꯕ꯫ ꯑꯇꯩꯗꯤ ꯐꯪꯗ꯭ꯔꯕ꯫ ꯁꯤꯕꯨꯗꯤ ꯑꯩꯈꯣꯏꯅ ꯑꯇꯩ ꯃꯌꯥꯝꯒ ꯑꯃꯠꯇ, ꯁ꯭ꯋꯥꯏꯗꯒ ꯂꯩꯔꯤ ꯃꯌꯥꯝꯁꯦ ꯑꯃꯠꯇ ꯍꯥꯡꯗꯦ꯫ ꯑꯃꯠꯇ ꯍꯥꯡꯉꯝꯗ꯭ꯔꯤꯕ꯫ ꯁꯤꯁꯤꯒ ꯁꯣꯝ ꯅꯥꯀꯟꯒꯤꯁꯤꯒ꯫ ꯃꯥꯅꯦ, ꯈꯪꯕ꯭ꯔꯥ? ꯁꯣꯝꯒꯤ ꯅꯥꯀꯟꯗ ꯃꯣꯃꯣ ꯍꯥꯡꯉꯤꯁꯤꯁꯨ ꯍꯥꯟꯅ ꯕꯣꯔꯥ ꯀꯥꯡꯕꯨ ꯌꯣꯜꯂꯝꯕꯅꯦꯕꯀꯣ꯫ ꯍꯧꯖꯤꯛꯇꯤ ꯃꯣꯃꯣ ꯉꯥꯛꯇ ꯇꯧ ꯂꯩꯔꯝꯃꯦ꯫ ꯃꯣꯏ ꯗꯣꯂꯤꯗꯨꯁꯨ ꯁꯤꯒ ꯄꯨꯂꯞ ꯄꯨꯜꯂꯝꯃꯤꯅꯤ ꯀꯩꯅꯣ꯫ ꯅꯠꯇ꯭ꯔꯅꯦ? ꯑꯗꯨꯅ ꯃꯅꯥ ꯂꯨꯄꯥ 20 20 ꯄꯤꯌꯦ꯫ ꯑꯅꯤ ꯃꯆꯥ ꯂꯩꯔꯝꯃꯦ꯫ ꯑꯩꯅ ꯀꯦꯃꯦꯔꯥ ꯂꯧ ꯆꯠꯂꯤꯉꯩꯗ ꯑꯗꯣ ꯑꯍꯨꯝ ꯑꯃ ꯄꯦꯛ ꯇꯧ ꯂꯩꯔꯝꯃꯦꯕꯀꯣ꯫ ꯌꯥꯔꯕ? ꯉꯁꯥꯏ ꯍꯜꯂꯦꯗꯅ, ꯑꯗꯒꯤ ꯑꯩꯁꯦ ꯕꯥꯃꯟꯒꯤꯗ ꯉꯁꯥꯏ ꯑꯌꯨꯛ ꯄꯨꯡ 7ꯇ ꯀ꯭ꯂꯥꯁ ꯂꯩꯕꯒꯤ ꯍꯧꯒꯠꯄꯗꯣ ꯉꯟꯇꯥꯅ ꯍꯧꯒꯠꯇ꯭ꯔꯦꯅ ꯈꯟꯕꯗꯒꯤ ꯇꯨꯝꯕꯁꯨ ꯉꯔꯥꯡ ꯊꯦꯡꯅ ꯇꯨꯝꯃꯦ, ꯄꯨꯡ 1-2 ꯁ꯭ꯋꯥꯏꯗ꯫ ꯑꯗꯣ ꯃꯤꯀꯞ ꯊꯣꯛꯂꯛꯄꯁꯨ ꯄꯨꯡ 3:30, 4ꯗ ꯊꯣꯛꯂꯛꯑꯦꯕꯀꯣ꯫ ꯑꯗꯨꯅ ꯑꯩꯁꯦ ꯍꯜꯂꯛꯑꯒ ꯉꯥꯏꯍꯥꯛ ꯑꯃꯨꯛ ꯎꯏꯊꯔꯨꯔꯦ꯫ ꯍꯧꯖꯤꯛ ꯄꯨꯡ 7:30 ꯇꯥ ꯂꯩꯔꯝꯃꯦ꯫ ꯏꯆꯥꯅꯨꯄꯥꯁꯦ ꯉꯁꯥꯏꯗꯒꯤ ꯆꯤꯛꯀꯟ ꯆꯥꯅꯤꯡꯉꯦ ꯍꯥꯏꯕꯅꯦ, ꯑꯗꯣ ꯑꯩꯈꯣꯏ ꯇꯥꯅꯥꯎ ꯍꯣꯏꯗ ꯆꯠꯂꯨꯕ, ꯑꯗꯣ ꯃꯥꯒꯤ ꯀꯩꯅꯣ ꯊꯣꯡ ꯂꯩꯔꯝꯃꯦ ꯆꯤꯛꯀꯟ, ꯃꯥ ꯈꯔ ꯄꯤꯕꯤꯔꯛꯑꯦ꯫ ꯑꯗꯨ ꯑꯩꯅ ꯄꯨ ꯂꯥꯛꯑꯦ꯫ ꯑꯩꯅ ꯆꯥꯗꯕꯅꯤ꯫ ꯏꯆꯥꯅꯨꯄꯥ ꯃꯥꯏ, ꯏꯆꯥꯅꯨꯄꯥ ꯆꯥꯖꯔꯁꯅꯦꯅ꯫ ꯌꯣꯡꯆꯥꯛ ꯁꯤꯡꯖꯨ ꯑꯃꯨꯛ ꯇꯧꯒꯦ ꯍꯥꯏꯔꯣ ꯅꯪꯒꯤꯁꯦ? ꯇꯧꯗꯣꯏꯅꯦ꯫ ꯍꯥ? ꯍꯥ? ꯍꯋꯥꯏꯗꯣ ꯆꯥ ꯌꯥꯔꯣꯏꯃꯦ꯫ ꯑꯩꯈꯣꯏꯗꯤ ꯌꯥꯅꯤ꯫ ꯁꯤꯅ ꯀꯅꯥꯏꯅꯣ ꯀꯥꯡꯁꯣꯏ ꯊꯣꯡꯉꯤꯁꯤꯅ ꯑꯃꯨꯛ? ꯃꯍꯤ ꯈꯔ ꯀꯪꯁꯤꯜꯂꯛꯄ ꯃꯥꯜꯂꯤꯗ, ꯃꯥꯗꯤ ꯃꯄꯪ ꯆꯥꯗꯕꯅꯤ꯫ ꯇꯣ, ꯑꯩ ꯍꯟꯗ꯭ꯔꯥ? ꯅꯪ ꯁꯣꯝꯗ ꯈꯦꯠꯂꯤꯉꯩꯗ꯫ ꯌꯥꯅꯤ, ꯌꯥꯅꯤ꯫ ꯍꯋꯥꯏ ꯊꯣꯡꯉꯦ ꯍꯥꯏꯕ ꯑꯩꯈꯣꯏꯒꯤ꯫ ꯑꯗꯣ ꯍꯋꯥꯏ ꯊꯣꯡꯕ ꯆꯥꯗꯕ ꯄꯥꯔꯇꯤ ꯈꯔ ꯌꯥꯎꯔꯤ ꯑꯗꯨꯒꯤꯅꯤ꯫ ꯑꯗꯨꯅ ꯆꯥꯛꯁꯦ ꯉꯥꯏꯍꯥꯛ ꯋꯥꯠꯈꯤꯅꯤ꯫ ꯑꯩꯈꯣꯏ ꯃꯥ ꯁꯤꯡꯖꯨ ꯀꯟꯅ ꯁꯨꯔꯤꯕꯀꯣ꯫ ꯑꯗꯨꯅ ꯑꯩ ꯉꯁꯤꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯦ ꯄꯥꯝꯃꯤ ꯄꯨꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣ꯫ ꯅꯨꯡꯁꯤ ꯆꯥꯟꯅ ꯐꯖꯅ ꯂꯩꯕꯤꯌꯨ꯫ So please be safe and be healthy. Bye bye. Good night. Bye bye.